दे देश को अपने 4 साल, सीना तान संकल्प कर। ꯄꯨꯝꯅꯃꯛꯄꯨ ꯈꯨꯔꯨꯝꯖꯔꯤ꯫ ꯉꯁꯤ ꯚꯤꯗꯤꯑꯣꯁꯤꯗꯤ ꯑꯩꯈꯣꯏ ꯏꯟꯈꯠꯂꯛꯂꯤꯕ ꯌꯨꯠꯁꯤꯡ, ꯗꯤꯐꯦꯟꯁ ꯄꯣꯁꯄꯨ ꯍꯦꯟꯅ ꯄꯥꯝꯖꯕ, ꯑꯥꯔꯃꯤ, ꯅꯦꯚꯤ ꯅꯠꯇ꯭ꯔꯒ ꯑꯦꯌꯔ ꯐꯣꯔꯁꯇ ꯖꯣꯏꯟ ꯇꯧꯅꯤꯡꯕ ꯁꯥꯇ꯭ꯔ ꯁꯥꯇ꯭ꯔꯤꯁꯤꯡꯒꯤ ꯑꯣꯏꯅ ꯌꯥꯝꯅ ꯀꯥꯟꯅꯔꯕ, ꯑꯗꯨꯝ ꯅꯨꯡꯉꯥꯏꯔꯕ ꯁ꯭ꯀꯤꯝ ꯑꯃꯈꯛꯀꯤ ꯃꯇꯥꯡꯗ ꯁꯦꯝꯖꯕꯅꯤ꯫ ꯍꯧꯈꯤꯕ ꯗꯦꯠ 14 ꯖꯨꯟ 2022ꯗ ꯏꯟꯗꯤꯌꯥꯒꯤ ꯗꯤꯐꯦꯟꯁ ꯃꯤꯅꯤꯁꯇꯔ ꯔꯥꯖꯅꯥꯊ ꯁꯤꯡꯅ ꯁ꯭ꯀꯤꯝ ꯑꯃꯈꯛ ꯂꯣꯟꯆ ꯇꯧꯈꯤ꯫ ꯁ꯭ꯀꯤꯝ ꯑꯁꯤꯒꯤ ꯃꯃꯤꯡꯗꯤ ꯑꯒꯅꯤꯄꯊ ꯀꯧꯏ꯫ ꯃꯁꯤꯒꯤ ꯃꯇꯦꯡꯅ ꯑꯗꯣꯝ ꯆꯍꯤ 4ꯒꯤ ꯑꯣꯏꯅ ꯗꯤꯐꯦꯟꯁ ꯐꯣꯔꯁꯁꯤꯡꯗ ꯖꯣꯏꯟ ꯇꯧꯕ, ꯔꯤꯀ꯭ꯔꯨꯠ ꯇꯧꯕ ꯌꯥꯕꯒꯤ ꯈꯨꯗꯣꯡꯆꯥꯕ ꯑꯃ ꯄꯤꯔꯤ꯫ ꯁ꯭ꯀꯤꯝ ꯑꯁꯤ ꯅꯠꯇ꯭ꯔꯒ ꯌꯣꯖꯅꯥ ꯑꯁꯤꯒꯤ ꯃꯇꯦꯡꯅ ꯃꯇꯧ ꯀꯔꯝꯅ ꯗꯤꯐꯦꯟꯁ ꯐꯣꯔꯁꯇ ꯑꯩꯈꯣꯏꯅ ꯖꯣꯏꯟ ꯇꯧꯒꯅꯤ, ꯑꯗꯩ ꯆꯍꯤ 4ꯁꯦ ꯂꯣꯏꯔ ꯃꯇꯨꯡꯗ ꯀꯔꯤ ꯑꯣꯏꯒꯅꯤ, ꯑꯗꯒꯤ ꯃꯥꯒꯤ ꯁꯦꯂꯔꯤꯅ ꯀꯌꯥ, ꯃꯥꯒꯤ ꯇꯔꯝꯁ ꯑꯦꯟ ꯀꯟꯗꯤꯁꯟ, ꯐꯨꯜ ꯗꯤꯇꯦꯜꯁꯇꯣ ꯑꯃꯃꯝꯇ ꯑꯣꯏꯅ ꯈꯪꯃꯤꯟꯅꯁꯤ꯫ ꯚꯤꯗꯤꯑꯣ ꯑꯁꯤ ꯂꯣꯏꯕ ꯐꯥꯎꯗꯪ ꯌꯦꯡꯕꯤꯌꯨ꯫ ꯃꯗꯨ ꯌꯦꯡꯕꯤꯔꯒ ꯄꯨꯝꯅꯃꯛ ꯑꯗꯨ ꯂꯣꯏ ꯈꯪꯒꯅꯤ꯫ ꯁꯦꯟꯇ꯭ꯔꯦꯜ ꯒꯣꯔꯃꯦꯟ ꯑꯣꯐ ꯏꯟꯗꯤꯌꯥꯅ ꯏꯟꯗꯤꯌꯥꯒꯤ ꯗꯤꯐꯦꯟꯁꯀꯤꯗꯃꯛ ꯑꯅꯧꯕ ꯁ꯭ꯀꯤꯝ ꯑꯃ ꯂꯣꯟꯆ ꯇꯧꯈ꯭ꯔꯦ, ꯃꯃꯤꯡꯅ ꯑꯒꯅꯤꯄꯊ ꯍꯥꯏꯅ ꯈꯪꯅꯕ꯫ ꯗꯤꯐꯦꯟꯁ ꯃꯤꯅꯤꯁꯇꯔ ꯔꯥꯖꯅꯥꯊ ꯁꯤꯡꯅ ꯁ꯭ꯀꯤꯝ ꯑꯁꯤ ꯂꯣꯟꯆ ꯇꯧꯈꯤ꯫ ꯂꯣꯏꯅꯅ ꯁ꯭ꯀꯤꯝ ꯑꯁꯤꯒꯤ ꯈꯨꯠꯊꯥꯡꯗ ꯈꯜꯂꯛꯂꯕ ꯑꯩꯈꯣꯏ ꯁꯣꯜꯖꯔꯁꯤꯡ ꯍꯥꯏꯕ ꯇꯥꯔꯦ, ꯌꯨꯠꯁꯤꯡ ꯑꯗꯣ, ꯃꯈꯣꯏꯁꯤꯡ ꯑꯗꯨꯕꯨ ꯑꯒꯅꯤꯕꯤꯔ ꯍꯥꯏꯅ ꯈꯪꯅꯒꯅꯤ꯫ ꯁ꯭ꯀꯤꯝ ꯑꯁꯤꯒꯤ ꯈꯨꯠꯊꯥꯡꯗ ꯆꯍꯤ ꯈꯨꯗꯤꯡꯒꯤ ꯑꯣꯏꯅ ꯏꯟꯗꯤꯌꯟ ꯗꯤꯐꯦꯟꯁ ꯐꯣꯔꯁꯦꯁ ꯑꯍꯨꯝ, ꯍꯥꯏꯕꯗꯤ ꯏꯟꯗꯤꯌꯟ ꯑꯥꯔꯃꯤ, ꯅꯦꯚꯤ ꯑꯃꯗꯤ ꯑꯦꯌꯔ ꯐꯣꯔꯁꯇ ꯃꯥꯒꯤ ꯚꯦꯀꯦꯟꯁꯤ ꯑꯁꯤ 45,000ꯗꯒꯤꯅ 50,000 ꯐꯥꯎꯕ ꯔꯤꯀ꯭ꯔꯨꯠ ꯇꯧꯒꯅꯤ ꯍꯥꯏꯔꯤ꯫ ꯁ꯭ꯀꯤꯝ ꯅꯠꯇ꯭ꯔꯒ ꯌꯣꯖꯅꯥ ꯑꯁꯤꯕꯨ ꯍꯧꯗꯣꯛꯂꯗꯨꯅ ꯗꯤꯐꯦꯟꯁ ꯃꯤꯅꯤꯁꯇꯔ ꯑꯣꯐ ꯏꯟꯗꯤꯌꯥ ꯔꯥꯖꯅꯥꯊ ꯁꯤꯡꯅ ꯍꯥꯏ, ꯆꯍꯤ ꯀꯌꯥꯒꯤ ꯃꯃꯥꯡꯗꯒꯤ ꯏꯟꯗꯤꯌꯥꯒꯤ ꯗꯤꯐꯦꯟꯁꯄꯨ ꯍꯦꯟꯅ ꯄꯥꯡꯒꯜ ꯀꯟꯈꯠꯍꯟꯕꯒꯤꯗꯃꯛꯇ ꯇꯣꯉꯥꯟ ꯇꯣꯉꯥꯟꯕ ꯊꯕꯛ ꯊꯧꯔꯝ, ꯄꯣꯂꯤꯁꯤ, ꯄ꯭ꯔꯣꯒ꯭ꯔꯥꯝ ꯀꯌꯥ ꯄꯥꯏꯈꯠꯇꯨꯅ ꯂꯥꯛꯂꯤ꯫ ꯏꯟꯗꯤꯌꯟ ꯗꯤꯐꯦꯟꯁ ꯐꯣꯔꯁꯄꯨ ꯄ꯭ꯔꯤꯊꯤꯕꯤꯗ ꯈ꯭ꯋꯥꯏꯗꯒꯤ ꯃꯄꯥꯡꯒꯜ ꯀꯟꯕ ꯑꯐꯕ ꯑꯃ ꯑꯣꯏꯅꯕꯒꯤꯗꯃꯛꯇ ꯁ꯭ꯀꯤꯝ ꯑꯁꯤ ꯍꯧꯗꯣꯛꯈꯤꯕꯅꯤ ꯍꯥꯏꯅ ꯃꯥꯅ ꯍꯥꯏꯔꯤ꯫ ꯃꯇꯝꯒ ꯆꯥꯟꯅꯕ ꯃꯇꯤꯛ ꯆꯥꯕ ꯁꯦꯂꯔꯤ ꯄꯤꯒꯅꯤ꯫ ꯃꯁꯤꯅ ꯏꯟꯗꯤꯌꯥꯒꯤ GDP ꯍꯦꯟꯒꯠꯍꯟꯕꯗꯁꯨ ꯃꯇꯦꯡ ꯑꯣꯏꯒꯅꯤ꯫ ꯂꯣꯏꯅꯅ ꯅꯍꯥꯁꯤꯡꯒꯤ ꯊꯕꯛ ꯐꯪꯗꯕꯒꯤ ꯄ꯭ꯔꯣꯕ꯭ꯂꯦꯝ ꯑꯃꯗꯤ ꯁ꯭ꯀꯤꯜ ꯗꯤꯕꯂꯞꯃꯦꯟ ꯇꯧꯕ, ꯗꯤꯁꯤꯄ꯭ꯂꯤꯟ ꯃꯦꯟꯇꯦꯟ ꯇꯧꯕꯗꯁꯨ ꯑꯆꯧꯕ ꯃꯇꯦꯡ ꯑꯣꯏꯒꯅꯤ ꯍꯥꯏꯅꯁꯨ ꯃꯈꯥ ꯇꯥꯅ ꯍꯥꯏꯔꯤ꯫ ꯃꯈꯥ ꯇꯥꯅ ꯀꯅꯥ ꯀꯅꯥꯅ ꯁ꯭ꯀꯤꯝ ꯑꯁꯤꯒꯤ ꯈꯨꯗꯣꯡꯆꯥꯕ ꯑꯁꯤ ꯂꯧꯕ ꯌꯥꯒꯅꯤ ꯑꯃꯗꯤ ꯑꯒꯅꯤꯕꯤꯔ ꯑꯣꯏꯕ ꯌꯥꯒꯅꯤ, ꯁ꯭ꯀꯤꯝ ꯑꯁꯤꯒꯤ ꯇꯔꯝꯁ ꯑꯦꯟ ꯀꯟꯗꯤꯁꯟ ꯀꯔꯤꯅꯣ, ꯑꯀꯨꯞꯄ ꯃꯔꯣꯜ ꯑꯗꯨ ꯈꯪꯃꯤꯟꯅꯁꯤ꯫ ꯁ꯭ꯀꯤꯝ ꯑꯁꯤꯒꯤ ꯃꯇꯦꯡꯅ ꯌꯨꯠꯁꯤꯡꯅ ꯆꯍꯤ 4ꯒꯤ ꯑꯣꯏꯅ ꯗꯤꯐꯦꯟꯁ ꯐꯣꯔꯁꯇ ꯖꯣꯏꯟ ꯇꯧꯗꯨꯅ ꯏꯃꯥ ꯂꯩꯕꯥꯛꯄꯨ ꯁꯔꯚ ꯇꯧꯕꯒꯤ ꯈꯨꯗꯣꯡꯆꯥꯕ ꯑꯃꯁꯨ ꯄꯤꯔꯤ꯫ ꯂꯣꯏꯅꯅ ꯁꯤꯗ ꯈꯜꯂꯛꯂꯕ ꯌꯨꯠꯁꯤꯡ ꯑꯁꯤꯕꯨ ꯑꯩꯈꯣꯏꯅ ꯑꯒꯅꯤꯕꯤꯔ ꯍꯥꯏꯅ ꯀꯧꯒꯅꯤ꯫ ꯂꯣꯏꯅꯅ ꯁꯦꯂꯔꯤꯁꯨ ꯐꯪꯒꯅꯤ꯫ ꯆꯍꯤ 4 ꯁꯔꯚꯤꯁ ꯃꯄꯨꯡ ꯐꯥꯅ ꯇꯧꯔꯕ ꯃꯇꯨꯡꯗ ꯁꯦꯕꯥ ꯅꯤꯙꯤ ꯄꯦꯀꯦꯖ 11.7 ꯂꯥꯛꯁ ꯑꯃꯁꯨ ꯐꯪꯒꯅꯤ꯫ ꯂꯣꯏꯅꯅ ꯁ꯭ꯀꯤꯜ ꯗꯤꯕꯂꯞꯃꯦꯟ ꯁꯥꯔꯇꯤꯐꯤꯀꯦꯠꯅꯆꯤꯡꯕꯁꯨ ꯄꯤꯒꯅꯤ ꯍꯥꯏꯔꯤ꯫ ꯑꯩꯅ ꯑꯩꯈꯣꯏꯅ ꯐꯪꯒꯗꯧꯔꯤꯕ ꯁꯦꯂꯔꯤ ꯑꯁꯤꯗ ꯁꯦꯂꯔꯤ ꯑꯃꯗꯤ ꯄꯦꯀꯦꯖꯅꯆꯤꯡꯕꯁꯤꯡ ꯑꯁꯤ ꯏꯟꯀꯝ ꯇꯦꯛꯁ ꯑꯦꯛꯖꯦꯝ ꯇꯧꯒꯅꯤ, ꯏꯟꯀꯝ ꯇꯦꯛꯁ ꯊꯤꯕꯒꯤ ꯗꯔꯀꯥꯔ ꯑꯣꯏꯔꯣꯏ꯫ 75% ꯁꯣꯜꯖꯔꯁꯤꯡꯗꯤ ꯆꯍꯤ 4ꯒꯤ ꯃꯇꯨꯡꯗ ꯗꯤꯁꯆꯥꯔꯖ ꯇꯧꯒꯅꯤ ꯑꯃꯗꯤ ꯃꯈꯣꯏꯕꯨ ꯑꯦꯛꯁ ꯁꯥꯔꯚꯤꯁꯃꯦꯟ ꯑꯃ ꯑꯣꯏꯅ ꯀꯥꯎꯟ ꯇꯧꯒꯅꯤ꯫ ꯑꯗꯨꯒ ꯂꯦꯝꯍꯧꯔꯤꯕ 25% ꯑꯃꯗꯤ ꯃꯈꯥ ꯇꯥꯅ 15 ꯌꯔꯁ ꯃꯤꯂꯤꯇꯔꯤ ꯁꯥꯔꯚꯤꯁꯇ ꯂꯩꯕ ꯌꯥꯕꯒꯤ ꯈꯨꯗꯣꯡꯆꯥꯕꯁꯨ ꯄꯤꯔꯤ꯫ ꯃꯁꯤ ꯆꯍꯤ 4ꯗꯨꯗ ꯃꯥꯒꯤ ꯄꯔꯐꯣꯔꯃꯦꯟꯁꯇ ꯌꯦꯡꯂꯒ ꯈꯟꯒꯅꯤ꯫ ꯁ꯭ꯀꯤꯝ ꯑꯁꯤꯕꯨ ꯑꯦꯄ꯭ꯂꯥꯏ ꯇꯧꯕ ꯌꯥꯕꯒꯤ ꯑꯦꯖ ꯂꯤꯃꯤꯠ ꯑꯁꯤ 17.5 ꯌꯔꯁꯇꯒꯤꯅ 21 ꯐꯥꯎꯕ, 21 ꯌꯔꯁ ꯐꯥꯎꯕꯅꯤ꯫ ꯃꯁꯤꯗ ꯅꯨꯄꯤꯁꯤꯡꯒꯤ ꯚꯦꯀꯦꯟꯁꯤꯁꯨ ꯑꯗꯨꯃꯛ ꯌꯥꯎꯔꯤ꯫ ꯑꯗꯨꯒ ꯃꯥꯒꯤ ꯇ꯭ꯔꯦꯅꯤꯡ ꯄꯤꯔꯤꯌꯗꯅ 10 ꯋꯤꯛꯁꯇꯒꯤꯅ 6 ꯃꯟꯊꯁ ꯐꯥꯎꯕ ꯑꯣꯏꯒꯅꯤ꯫ ꯃꯊꯪꯗ ꯃꯥꯒꯤ ꯁꯦꯂꯔꯤꯁꯤ ꯃꯟꯊꯂꯤ 40,000ꯗꯒꯤꯅ 57,000 ꯐꯥꯎꯕ, ꯑꯗꯨꯒ ꯃꯤꯂꯤꯇꯔꯤꯒꯤ ꯇꯣꯉꯥꯟ ꯇꯣꯉꯥꯟꯕ ꯑꯦꯂꯥꯎꯋꯦꯟꯁꯁꯤꯡ, ꯔꯤꯁꯛ ꯂꯣꯀꯦꯁꯟ ꯑꯦꯂꯥꯎꯋꯦꯟꯁꯅꯆꯤꯡꯕ ꯑꯗꯨ ꯑꯦꯛꯁꯇ꯭ꯔꯥ ꯑꯃꯨꯛ ꯂꯥꯛꯀꯅꯤ꯫ ꯀ꯭ꯂꯥꯁ 10 ꯅꯠꯇ꯭ꯔꯒ 12 ꯂꯣꯏꯔꯕ ꯁꯥꯇ꯭ꯔꯁꯤꯡꯅ ꯁ꯭ꯀꯤꯝ ꯑꯁꯤꯕꯨ ꯑꯦꯄ꯭ꯂꯥꯏ ꯇꯧꯕ ꯌꯥꯒꯅꯤ꯫ ꯀꯔꯤꯒꯨꯝꯕ ꯂꯥꯏꯕꯛ ꯊꯤꯗꯨꯅ ꯑꯣꯟ ꯗ꯭ꯌꯨꯇꯤꯗ ꯑꯒꯅꯤꯕꯤꯔ ꯑꯃ ꯂꯩꯈꯤꯗꯕ ꯇꯥꯔꯒꯗꯤ, ꯂꯩꯈꯤꯗꯕ ꯌꯥꯎꯔꯒꯗꯤ, ꯃꯗꯨꯗ 1 ꯀ꯭ꯔꯣꯔ ꯍꯦꯟꯕꯒꯤ ꯀꯝꯄꯦꯟꯁꯦꯁꯟ ꯑꯃꯁꯨ ꯄꯤꯒꯅꯤ꯫ ꯂꯣꯏꯅꯅ ꯃꯍꯥꯛꯀꯤ ꯂꯦꯝꯍꯧꯔꯤꯕ ꯆꯍꯤꯁꯤꯡ ꯑꯗꯨꯒꯤ ꯃꯇꯨꯡ ꯏꯟꯅ ꯆꯞ ꯆꯥꯕ ꯐꯪꯐꯝ ꯊꯣꯛꯄ ꯁꯦꯂꯔꯤ, ꯐꯨꯜ ꯁꯦꯂꯔꯤ ꯑꯗꯨ ꯄꯤꯒꯅꯤ꯫ ꯑꯗꯨꯒ ꯀꯔꯤꯒꯨꯝꯕꯗ ꯑꯣꯟ ꯗ꯭ꯌꯨꯇꯤꯗ ꯁꯣꯜꯖꯔ ꯑꯃ ꯗꯤꯁꯑꯦꯕꯜ ꯑꯣꯏꯕ ꯌꯥꯎꯔꯒꯗꯤ, ꯃꯗꯨꯒꯤ 45 ꯂꯥꯛꯁ ꯐꯥꯎꯕꯒꯤ ꯀꯝꯄꯦꯟꯁꯦꯁꯟ ꯄꯤꯒꯅꯤ, ꯃꯥꯒꯤ ꯗꯤꯁꯑꯦꯕꯤꯂꯤꯇꯤꯒꯤ ꯄꯥꯔꯁꯦꯟꯇꯦꯖ ꯑꯗꯨꯒꯤ ꯃꯇꯨꯡ ꯏꯟꯅ꯫ ꯂꯣꯏꯅꯅ ꯂꯦꯝꯍꯧꯔꯤꯕ ꯆꯍꯤꯁꯤꯡ ꯑꯗꯨꯒꯤ ꯐꯨꯜ ꯁꯦꯂꯔꯤꯁꯨ ꯐꯪꯒꯅꯤ꯫ ꯑꯗꯨꯒ ꯃꯥꯒꯤ ꯁꯦꯂꯦꯛꯁꯟ ꯄ꯭ꯔꯣꯁꯦꯁ ꯑꯁꯤ ꯑꯣꯜ ꯏꯟꯗꯤꯌꯥꯒꯤ ꯑꯣꯏꯅ ꯃꯦꯔꯤꯠ ꯕꯦꯁꯤꯁꯇ ꯔꯤꯀ꯭ꯔꯨꯠꯃꯦꯟ ꯄ꯭ꯔꯣꯁꯦꯁ ꯑꯁꯤ ꯄꯥꯡꯊꯣꯛꯀꯅꯤ ꯍꯥꯏꯔꯤ꯫ ꯍꯧꯈꯤꯕ ꯆꯍꯤ 2ꯒꯤ ꯃꯃꯥꯡꯗꯒꯤ ꯗꯤꯐꯦꯟꯁ ꯐꯣꯔꯁꯁꯤꯡꯁꯦ ꯑꯩꯈꯣꯏ ꯃꯔꯨꯑꯣꯏꯅ ꯑꯥꯔꯃꯤꯒꯤ ꯔꯤꯀ꯭ꯔꯨꯠꯃꯦꯟ ꯑꯁꯤ ꯍꯣꯜ ꯇꯧꯔ ꯂꯥꯛꯏꯕꯅꯤ, ꯀꯩꯝꯇ ꯂꯧꯗ꯭ꯔꯤ꯫ ꯑꯗꯨꯅ ꯁꯤꯒꯤ ꯁ꯭ꯀꯤꯝꯁꯤꯒꯤ ꯃꯇꯨꯡ ꯏꯟꯅ ꯑꯦꯁꯄꯤꯔꯦꯟꯁꯤꯡ ꯍꯥꯏꯇꯥꯔꯦ, ꯑꯥꯔꯃꯤ ꯑꯗꯒꯤ ꯗꯤꯐꯦꯟꯁ ꯐꯣꯔꯁꯄꯨ ꯖꯣꯏꯟ ꯇꯧꯅꯤꯡꯕꯁꯤꯡꯒꯤꯗꯤ ꯃꯁꯤ ꯈ꯭ꯋꯥꯏꯗꯒꯤ ꯈꯨꯗꯣꯡꯆꯥꯕ ꯑꯃꯁꯨ ꯑꯣꯏꯒꯅꯤ ꯈꯜꯂꯤ꯫ ꯑꯗꯨꯒ 90 ꯗꯦꯖꯀꯤ ꯃꯅꯨꯡꯗ ꯍꯥꯏꯔꯤꯕ ꯔꯤꯀ꯭ꯔꯨꯠꯃꯦꯟ ꯑꯁꯤꯒꯤ ꯄ꯭ꯔꯣꯁꯦꯁ ꯑꯁꯤ ꯇꯧꯒꯅꯤ ꯍꯥꯏꯔꯤ꯫ ꯑꯗꯨꯅ ꯑꯊꯨꯕ ꯃꯇꯝꯗ ꯃꯁꯤꯒꯤ ꯐꯣꯔꯝ ꯑꯁꯤ ꯊꯥꯔꯛꯑꯅꯤ ꯊꯥꯖꯩ꯫ ꯃꯌꯥꯝ ꯑꯦꯄ꯭ꯂꯥꯏ ꯇꯧꯅꯕ ꯁꯦꯝ ꯁꯥꯔꯒ ꯂꯩꯕꯤꯔꯣ꯫ ꯆꯍꯤ 4 ꯗꯤꯐꯦꯟꯁꯇ ꯂꯩꯔꯨꯔꯒ ꯊꯣꯛꯂꯛꯑꯒ ꯑꯦꯛꯁ ꯁꯥꯔꯚꯤꯁꯃꯦꯟ ꯑꯣꯏꯅ ꯂꯩꯔꯒ ꯇꯨꯡꯗ ꯑꯦꯛꯁ ꯁꯥꯔꯚꯤꯁꯃꯦꯟꯒꯤ ꯗꯤꯃꯥꯟꯗꯤ ꯑꯗꯨꯛꯀꯤ ꯃꯇꯤꯛ ꯂꯩ꯫ ꯑꯦꯅꯤꯋꯦꯌꯔ ꯆꯪꯕ ꯃꯇꯝꯗ ꯑꯦꯛꯁ ꯁꯥꯔꯚꯤꯁꯃꯦꯟꯒꯤ ꯑꯗꯨꯝ ꯊꯕꯛ ꯀꯧꯔꯛꯄ ꯃꯇꯝꯗ ꯈꯨꯗꯣꯡꯆꯥꯕ ꯃꯌꯥꯝ ꯑꯃ ꯂꯩꯔꯤ꯫ ꯂꯣꯏꯅꯅ ꯏꯅꯧ ꯅꯧꯅ ꯍꯟꯗꯛꯇꯁꯨ ꯄ꯭ꯔꯥꯏꯝ ꯃꯤꯅꯤꯁꯇꯔꯅ ꯇꯣꯉꯥꯟ ꯇꯣꯉꯥꯟꯕ ꯏꯟꯗꯤꯌꯥꯗ ꯂꯩꯔꯤꯕ ꯑꯩꯈꯣꯏꯒꯤ ꯒꯣꯔꯃꯦꯟꯒꯤ ꯖꯣꯕꯁꯤꯡ ꯑꯁꯤꯒꯤ ꯑꯣꯏꯅ 10 ꯂꯥꯛꯁ ꯃꯨꯛꯀꯤ ꯆꯥꯡ ꯍꯥꯏꯇꯥꯔꯦ, ꯁꯤꯒꯤ ꯚꯦꯀꯦꯟꯁꯤ ꯊꯕꯛ ꯀꯧꯔꯅꯤꯅ, ꯆꯍꯤ ꯑꯃ ꯃꯈꯥꯏꯒꯤ ꯃꯅꯨꯡꯁꯤꯗ ꯀꯧꯔꯅꯤꯅ ꯃꯥꯅ ꯃꯁꯥꯃꯛꯅ ꯍꯥꯏꯈꯤꯕ ꯂꯩꯔꯦ꯫ ꯃꯇꯥꯡꯁꯤꯗ ꯑꯩ ꯚꯤꯗꯤꯑꯣ ꯑꯁꯤ ꯂꯣꯏꯁꯤꯟꯖꯒꯦ꯫ ꯑꯩꯅ ꯉꯥꯡꯈꯤꯕ ꯃꯔꯝ ꯁꯣꯏꯈꯤ ꯂꯥꯟꯈꯤꯕ ꯌꯥꯎꯔꯒꯁꯨ ꯃꯌꯥꯝꯅ ꯄꯨꯛꯆꯦꯜ ꯆꯥꯎꯅ ꯉꯥꯛꯄꯤꯒꯅꯤ꯫ ꯃꯇꯨꯡꯗ ꯀꯥꯟꯅ ꯀꯥꯟꯅꯕ ꯚꯤꯗꯤꯑꯣ ꯀꯌꯥ ꯄꯨꯗꯨꯅ ꯂꯥꯛꯆꯒꯦ꯫ ꯆꯦꯅꯦꯜ ꯑꯁꯤꯕꯨ ꯅꯨꯡꯁꯤꯕꯤꯗꯨꯅ ꯂꯥꯏꯛ, ꯁꯤꯌꯔ ꯑꯃꯗꯤ ꯁꯕꯁꯀ꯭ꯔꯥꯏꯕ ꯇꯧꯕꯤꯔꯝꯃꯨ꯫ ꯑꯃꯨꯛ ꯍꯟꯅ ꯈꯨꯔꯨꯝꯖꯔꯤ꯫